ꯂꯣꯏꯇꯣꯡꯕꯝ ꯕ꯭ꯔꯖꯃꯣꯍꯟ ꯁꯤꯡ, ꯗꯥꯏꯔꯦꯛꯇꯔ, ꯔꯨꯞꯃꯣꯍꯟ ꯊꯤꯌꯦꯇꯔ꯫ ꯑꯣꯖꯥ ꯂꯣꯏꯇꯣꯡꯕꯝ ꯕ꯭ꯔꯖꯃꯣꯍꯟ ꯁꯤꯡꯍꯒꯤ ꯃꯍꯥꯛꯀꯤ ꯇꯦꯟꯇꯛꯄ ꯄꯨꯟꯁꯤ ꯋꯥꯔꯤ ꯄꯥꯊꯣꯛꯄꯤꯔꯅꯕꯒꯤꯗꯃꯛ ꯃꯦꯔꯤꯅꯥ ꯁꯥꯒꯄꯝꯕꯨ ꯀꯧꯁꯤꯟꯖꯔꯤ꯫ ꯊꯥꯒꯠꯆꯔꯤ ꯑꯣꯖꯥ꯫ ꯁ꯭ꯔꯤ ꯂꯣꯏꯇꯣꯡꯕꯝ ꯕ꯭ꯔꯖꯃꯣꯍꯟ ꯁꯤꯡꯍ, ꯈ꯭ꯔꯤꯁꯇ ꯀꯨꯝ 1957ꯇ ꯍꯤꯌꯥꯡꯊꯥꯡ ꯃꯈꯥ ꯂꯩꯀꯥꯏꯗ ꯄꯣꯛꯏ꯫ ꯑꯄꯣꯛꯄ ꯑꯃꯁꯨꯡ ꯑꯄꯣꯛꯄꯤꯒꯤ ꯃꯤꯡ ꯂꯣꯏꯇꯣꯡꯕꯝ ꯑꯃꯨ ꯌꯥꯏꯃ ꯑꯃꯁꯨꯡ ꯂꯣꯏꯇꯣꯡꯕꯝ ꯑꯣꯡꯕꯤ ꯆꯥꯎꯕꯤ ꯌꯥꯏꯃ ꯗꯦꯕꯤ ꯀꯧꯏ꯫ ꯒꯨꯔꯨ ꯂꯣꯏꯇꯣꯡꯕꯝ ꯕ꯭ꯔꯖꯃꯣꯍꯟ ꯁꯤꯡꯍ ꯄꯤꯛꯂꯤꯉꯩꯗꯒꯤ ꯊꯤꯌꯦꯇꯔꯒꯤ ꯂꯝꯗ ꯈꯣꯡꯗꯥꯕ ꯍꯧꯔꯛꯈꯤ꯫ ꯀꯥꯃꯈ꯭ꯌꯥ ꯑꯥꯔꯇꯤꯁ ꯑꯦꯁꯣꯁꯤꯌꯦꯁꯟꯅ ꯄꯨꯊꯣꯛꯄ ꯂꯤꯂꯥ 30ꯒꯤ ꯃꯊꯛꯇ ꯑꯦꯛꯇꯔ ꯑꯣꯏꯅ ꯁꯔꯨꯛ ꯌꯥꯈ꯭ꯔꯦ꯫ ꯃꯁꯤꯒꯤ ꯃꯇꯨꯡꯗ ꯃꯍꯥꯛꯅ ꯈ꯭ꯔꯤꯁꯇ ꯀꯨꯝ 1984ꯗ ꯔꯨꯞꯃꯣꯍꯟ ꯊꯤꯌꯦꯇꯔ ꯏꯝꯐꯥꯜꯒ ꯁꯝꯅꯕ ꯍꯧꯔꯛꯈꯤ꯫ ꯔꯨꯞꯃꯣꯍꯟ ꯊꯤꯌꯦꯇꯔꯗ ꯑꯦꯛꯇꯔ, ꯗꯤꯔꯦꯛꯇꯔ ꯑꯃꯗꯤ ꯗꯤꯖꯥꯏꯅꯔ ꯑꯃ ꯑꯣꯏꯅ ꯇ꯭ꯔꯦꯗꯤꯁꯅꯦꯜ ꯂꯤꯂꯥ ꯑꯃꯗꯤ ꯃꯣꯗꯔꯟ ꯄ꯭ꯂꯦ ꯀꯌꯥꯗ ꯑꯆꯧꯕ ꯊꯧꯗꯥꯡ ꯂꯧꯗꯨꯅ ꯂꯥꯛꯈ꯭ꯔꯦ꯫ ꯃꯍꯥꯛ ꯊꯤꯌꯦꯇꯔꯒꯤ ꯇꯔꯝꯗ ꯔꯤꯌꯦꯂꯤꯁꯇꯤꯛ ꯄ꯭ꯂꯦ ꯍꯥꯏꯕ ꯃꯥꯏꯀꯩꯁꯤꯗ ꯃꯤꯌꯥꯝꯅ ꯁꯤꯡꯊꯥꯅꯩ꯫ ꯃꯍꯥꯛꯀꯤ ꯏꯍꯥꯟ ꯍꯥꯟꯕ ꯒꯨꯔꯨ ꯑꯁꯤ ꯍꯨꯏꯔꯦꯝ ꯃꯣꯇꯤꯂꯥꯜ ꯁꯤꯡꯍꯅꯤ ꯑꯃꯗꯤ ꯇꯣꯉꯥꯟ ꯇꯣꯉꯥꯟꯕ ꯒꯨꯔꯨ ꯀꯌꯥꯗꯒꯤꯁꯨ ꯊꯤꯌꯦꯇꯔꯒꯤ ꯃꯍꯩ ꯑꯁꯤ ꯇꯝꯂꯛꯈꯤ꯫ ꯒꯨꯔꯨ ꯂꯣꯏꯇꯣꯡꯕꯝ ꯕ꯭ꯔꯖꯃꯣꯍꯟ ꯁꯤꯡꯍꯅ ꯃꯅꯤꯄꯨꯔ ꯑꯃꯗꯤ ꯃꯅꯤꯄꯨꯔꯒꯤ ꯃꯄꯥꯟ ꯏꯟꯗꯤꯌꯥꯒꯤ ꯃꯐꯝ ꯀꯌꯥꯗ ꯃꯁꯥꯅ ꯑꯦꯛꯇꯔ ꯑꯃꯁꯨꯡ ꯗꯤꯔꯦꯛꯇꯔ ꯑꯣꯏꯅ ꯂꯤꯂꯥ ꯀꯌꯥ ꯎꯠꯈ꯭ꯔꯦ꯫ ꯃꯍꯥꯛꯀꯤ ꯁꯤꯡꯊꯥꯅꯤꯡꯉꯥꯏ ꯑꯣꯏꯕ ꯈꯨꯗꯣꯜꯁꯤꯡꯗꯤ ꯈꯨꯡꯒꯪꯁꯤꯡꯗ ꯊꯤꯌꯦꯇꯔꯒꯤ ꯏꯍꯧ ꯑꯃ ꯁꯥꯒꯠꯇꯨꯅ ꯃꯅꯤꯄꯨꯔꯤ ꯊꯤꯌꯦꯇꯔꯕꯨ ꯆꯥꯎꯈꯠꯅꯕ ꯑꯃꯗꯤ ꯍꯤꯡꯍꯟꯅꯕ ꯍꯣꯠꯅꯕꯅꯤ꯫ ꯒꯨꯔꯨ ꯂꯣꯏꯇꯣꯡꯕꯝ ꯕ꯭ꯔꯖꯃꯣꯍꯟ ꯁꯤꯡꯍꯅ ꯂꯣꯏꯖꯤꯡ ꯂꯣꯌꯥꯗꯒꯤ ꯍꯧꯔꯗꯨꯅ ꯃꯅꯤꯄꯨꯔꯒꯤ ꯃꯐꯝ ꯀꯌꯥꯗ ꯂꯩꯔꯤꯕ ꯊꯤꯌꯦꯇꯔꯒꯤ ꯒ꯭ꯔꯨꯞꯁꯤꯡꯗ ꯂꯤꯂꯥ ꯇꯝꯕꯤꯗꯨꯅ ꯍꯧꯖꯤꯛ ꯐꯥꯎꯕꯗ ꯂꯤꯂꯥ 50ꯒꯤ ꯃꯊꯛꯇ ꯄꯨꯊꯣꯛꯈ꯭ꯔꯦ꯫ ꯃꯁꯤꯗ ꯅꯠꯇꯅ Revenue Department, Minor Irrigation, Tribal Welfare ꯑꯃꯗꯤ Agricultural Department, Government of ꯃꯅꯤꯄꯨꯔꯅꯆꯤꯡꯕ ꯁꯔꯀꯥꯔꯒꯤ ꯗꯤꯄꯥꯔꯠꯃꯦꯟꯠ ꯀꯌꯥꯒꯤꯁꯨ ꯂꯤꯂꯥ ꯀꯌꯥꯃꯔꯨꯝ ꯗꯤꯔꯦꯛꯁꯟ ꯇꯧꯗꯨꯅ ꯄꯨꯊꯣꯛꯄꯤꯈ꯭ꯔꯦ꯫ ꯒꯨꯔꯨ ꯁ꯭ꯔꯤ ꯂꯣꯏꯇꯣꯡꯕꯝ ꯕ꯭ꯔꯖꯃꯣꯍꯟ ꯁꯤꯡꯍꯅ ꯐꯪꯈ꯭ꯔꯕ ꯑꯦꯋꯥꯔꯗ ꯈꯔꯗꯤ, ꯑꯍꯥꯟꯕꯗ ꯍꯤꯖꯝ ꯏꯔꯥꯕꯠ Memorial Award for Theatre ꯏꯪ 2012, ꯑꯅꯤꯁꯨꯕꯗ ꯊꯤꯌꯦꯇꯔ ꯁꯦꯟꯇꯔ ꯑꯦꯋꯥꯔꯗ ꯏꯪ 2013, ꯑꯍꯨꯝꯁꯨꯕꯗ ꯃꯤꯡꯂꯦꯟ ꯈꯣꯡꯕ ꯏꯪ 2017, ꯃꯔꯤꯁꯨꯕꯗ ꯑꯔꯥꯝꯕꯝ ꯅꯟꯗꯀꯤꯁꯣꯔ ꯁꯔꯃ ꯃꯦꯃꯣꯔꯤꯌꯦꯜ ꯑꯦꯋꯥꯔꯗ ꯏꯪ 2018, ꯃꯉꯥꯁꯨꯕꯗ ꯈꯣꯝꯗ꯭ꯔꯥꯝ ꯙꯅꯆꯟꯗ꯭ꯔ ꯅꯤꯡꯁꯤꯡ ꯃꯅꯥ, ꯏꯪ 2025, ꯇꯔꯨꯛꯁꯨꯕꯗ ꯃꯅꯤꯄꯨꯔ ꯁ꯭ꯇꯦꯠ ꯀꯂꯥ ꯑꯦꯀꯥꯗꯃꯤ ꯑꯦꯋꯥꯔꯗ, ꯏꯪ 2019 ꯑꯁꯤꯅꯆꯤꯡꯕ ꯄꯟꯕ ꯌꯥꯏ꯫ ꯁ꯭ꯔꯤ ꯂꯣꯏꯇꯣꯡꯕꯝ ꯕ꯭ꯔꯖꯃꯣꯍꯟ ꯁꯤꯡꯍꯅ ꯃꯅꯤꯄꯨꯔꯒꯤ ꯅꯥꯇ꯭ꯌꯒꯤ ꯂꯝꯗ ꯇꯧꯕꯤꯔꯤꯕ ꯈꯨꯗꯣꯜ ꯀꯌꯥꯕꯨ ꯁꯛꯈꯪꯗꯨꯅ Barak Museum and Library, Cachar, Assam, Manipuri Cultural Forum, Assam ꯑꯃꯁꯨꯡ Department of Manipuri, Assam University, ꯁꯤꯜꯆꯔꯅ ꯅꯥꯇ꯭ꯌ ꯚꯨꯁꯟ ꯎꯄꯥꯙꯤ ꯑꯁꯤ ꯄꯤꯗꯨꯅ ꯏꯀꯥꯏ ꯈꯨꯝꯅꯕ ꯎꯠꯆꯔꯤ꯫ ꯍꯧꯖꯤꯛ ꯏꯀꯥꯏ ꯈꯨꯝꯅꯖꯔꯤꯕ ꯑꯣꯖꯥ ꯂꯣꯏꯇꯣꯡꯕꯝ ꯕ꯭ꯔꯖꯃꯣꯍꯟ ꯁꯤꯡꯍꯒꯤ ꯃꯐꯝꯗ ꯑꯣꯖꯥꯒꯤ ꯑꯦꯋꯥꯔꯗ ꯑꯁꯤ ꯉꯁꯤꯒꯤ ꯄ꯭ꯔꯦꯁꯤꯗꯦꯟꯠꯀꯤ ꯐꯝꯐꯝ ꯂꯥꯡꯗ ꯂꯩꯇꯦꯡꯕꯤꯔꯤꯕ ꯑꯣꯖꯥ H. ꯅꯅꯤ ꯀꯨꯃꯥꯔ ꯁꯤꯡꯍꯅ ꯈꯨꯠꯁꯤꯟꯅꯅꯕꯒꯤꯗꯃꯛ ꯅꯣꯜꯂꯨꯛꯅ ꯍꯪꯒꯠꯆꯔꯤ꯫